ꯅꯪꯅ ꯑꯁꯨꯛ ꯌꯥꯝꯅ ꯃꯤꯅꯨꯡꯁꯤ ꯈꯪꯗ꯭ꯔꯤꯁꯤ ꯀꯩꯒꯤꯅꯣ? ꯆꯠꯀꯦꯗꯅ ꯍꯥꯏꯔꯝꯃꯒ ꯆꯠꯄꯗꯤ ꯌꯥꯏꯗꯅ. ꯃꯌꯥꯝ ꯑꯝꯇ ꯉꯥꯏꯕꯤꯈꯣ. ꯑꯝꯇ ꯏꯪꯊꯕꯤꯌꯨ. ꯑꯩꯒꯤ ꯐꯃꯨꯕ ꯑꯩꯕꯨ ꯉꯥꯛꯄꯤꯌꯨ. ꯑꯩꯗꯤ ꯄꯨꯟꯁꯤ ꯂꯝꯕꯤꯗ ꯃꯥꯏꯊꯤꯔꯕ ꯃꯤꯁꯛꯅꯤ. ꯅꯪꯉꯣꯟꯗ ꯆꯠꯂꯒꯦ ꯍꯥꯏꯔꯝꯕꯒꯤ ꯊꯧꯅꯥ ꯐꯥꯎ ꯂꯩꯇ꯭ꯔꯦ. ꯅꯪꯅ ꯅꯪꯒꯤ ꯑꯋꯥꯕꯗꯨ ꯈꯛ ꯂꯩꯅꯕ ꯍꯣꯠꯅꯩ. ꯑꯩꯒꯤ ꯑꯋꯥꯕꯗꯤ ꯂꯩꯔꯝꯃꯣꯏ ꯈꯟꯕ꯭ꯔꯣ? ꯅꯪꯒꯤ ꯅꯨꯡꯁꯤꯕꯗꯨꯅ ꯅꯪꯕꯨ ꯃꯤꯔꯥꯏꯕꯤꯔ ꯏꯟꯊꯣꯛꯄꯤꯔꯦ ꯍꯥꯏꯗꯨꯅ ꯅꯪꯅ ꯋꯥꯔꯤꯕ ꯀꯞꯂꯤꯕꯗꯣ ꯃꯇꯝ ꯆꯨꯞꯄꯗ ꯅꯪꯅ ꯃꯤꯔꯥꯏꯗꯨ ꯅꯠꯇ ꯂꯩꯔꯕ ꯑꯩꯗꯤ ꯋꯥꯔꯝꯂꯣꯏ ꯀꯞꯂꯝꯂꯣꯏ ꯈꯟꯕ꯭ꯔꯣ? ꯅꯪꯒꯤ ꯅꯅꯥꯛꯇ ꯐꯝꯗꯨꯅ ꯅꯨꯡꯁꯤ ꯋꯥꯔꯤ ꯁꯥꯔꯅꯦ ꯈꯟꯗꯨꯅ ꯂꯥꯛꯈꯤꯕ ꯑꯩꯕꯨ ꯅꯪꯅ ꯃꯥꯕꯨ ꯏꯅꯥꯛꯇ ꯄꯨꯔꯛꯇꯨꯅ ꯃꯁꯛ ꯇꯥꯛꯄꯤꯈꯤ. ꯅꯨꯃꯤꯠꯇꯨꯗ ꯑꯩ ꯀꯥꯏꯔꯝꯃꯣꯏꯅ ꯈꯟꯕ꯭ꯔꯣ? ꯅꯨꯃꯤꯠꯇꯨꯗ ꯑꯩꯒꯤ ꯃꯤꯠꯇꯒꯤ ꯇꯥꯈꯤꯕ ꯄꯤꯗꯣ ꯅꯪꯅ ꯂꯛꯅꯕꯤꯈꯤ. ꯅꯨꯄꯥ ꯃꯥꯟꯗꯦ ꯍꯥꯏꯗꯨꯅ ꯅꯨꯄꯥꯒꯤ ꯄꯤꯗꯤ ꯄꯤ ꯅꯠꯇꯕ꯭ꯔꯥ? ꯑꯉꯧꯕ ꯏꯔꯥꯡ ꯂꯥꯡꯖꯕ ꯑꯩꯒꯤ ꯄꯨꯛꯅꯤꯡꯒꯤ ꯋꯥꯍꯩꯁꯤꯡꯁꯦ ꯅꯪꯅ ꯃꯃꯜ ꯂꯩꯇꯅ ꯑꯉꯧꯕꯒꯤ ꯆꯣꯏꯔꯣꯜꯅ ꯈꯜꯂꯦ. ꯌꯥꯔꯣꯏ. ꯉꯁꯤꯗꯤ ꯅꯪ ꯆꯠꯈꯤꯕ ꯁꯨꯡꯌꯥ ꯌꯥꯔꯣꯏ. 이제 마법 부비기노 라이즈부터 밀어보. ꯅꯪ ꯑꯩꯒꯤ ꯏꯅꯥꯎꯁꯤ ꯂꯩꯈꯥ ꯇꯥꯔꯦ ꯈꯪꯂꯤꯕ ꯅꯠꯇ꯭ꯔꯥ? ꯃꯤꯅ ꯏꯀꯥꯏ ꯈꯨꯝꯅꯕ ꯃꯉꯥꯜꯂꯦ ꯈꯪꯂꯕ ꯏꯅꯥꯎꯁꯤ ꯅꯪꯅ ꯅꯅꯥꯛꯇ ꯊꯝꯂꯒ ꯑꯣꯠꯀꯦ ꯍꯥꯏꯔꯤꯕ꯭ꯔꯣ? ꯂꯥꯏꯖꯒꯤ ꯋꯥꯔꯤ ꯄꯨꯝꯕ ꯈꯪꯂꯕ ꯅꯪꯅ ꯍꯧꯈ꯭ꯔꯕꯁꯤꯡꯗꯨ ꯆꯤꯡꯊꯣꯛꯇꯅ ꯐꯨꯒꯦ ꯆꯩꯒꯦ ꯍꯥꯏꯔꯤꯕ꯭ꯔꯣ? 이제 그리고 마나 미남도는 애기 낙다 락람나봐. 푸부도 나태 핫가다버네. अदुबु मागी वारी पुनमक्सु खंगलाबा मागी असोइबा पुनमक्सु याजारिबा लेखा तारे हारिबा मागसे लौसिनजगी हारिबा इंगोंददी इचेना मना पिफम थोक्तबरा. इचे अइबु थाजबियो. लाइजगी मिटकी पी अइना कैदोंनुंदसु तालोय. लाइजगी हौख्रबा वारिसिंगदो अइ अमुक हन्ना निंसिंगलरोय. इचे अइबु थाजबियो. लाइजा लाओ चसी. लाइजा लाओ चसी. इचे ओक्ले नुपाना कोइगे मोइथे मोले नकोइगे लोगनम लांग थुरुबदगी ngasi silinaw ngane lekata ba mintola do paglibade nupana koina karigino nupi mo sana potong kaliba hatta balambi dasu nakoina sikchan biba may sana ikoy dadalakan ba iche kire nupana koy sikire ay koy nakanabu su tazedre nupi koy igdalay jirage Lupa na ko'y kakta, tayo bang panbas na paan mga mrimo? Iche. Liza. Kasi, iparat tambira magkakbog siyang duna. Isilinaw, signalay rin na siya. 이제는 라이즈부 부두나 잘리부도 아시 레박드네. 라이즈기 와리 뽐바 캉라바 레카이두나 라이즈나 할락바다 무나 잉두나 지본 강나가네. 미양미 미녹 마락두다 라이즈나 깨양꾸이네 힝방하모네. 힝라바수 분식이 밑기 삐 강나나 렌가네. 마두레 시아는 밤리버세. 이제 라이즈부 탐비라모.
Elijah. Asing manusibabu. Kanana loto na tamangam gani. Pamubagi nusibase. Asing mawiramle. Mahag na nang kita magtadi. Kway dagi matikjaba misang wiramle. Chalo, maki managta. Iche. Nangse, tum thak yam hairami. Nangna tamiri dudi. What does it